ꯄꯣꯡ ꯃꯔꯤꯟ ꯌꯣꯜꯂꯦ ꯍꯣꯏ ꯁꯦꯡꯉꯦꯀꯣ ꯁꯦꯡꯉꯦ ꯀꯗꯥꯏ ꯁꯤꯁꯤꯗ ꯃꯄꯨ ꯌꯥꯎꯔꯕ ꯅꯪ ꯌꯣꯜꯂꯤꯁꯤꯕꯣ ꯌꯥꯎꯔꯦ ꯐꯥꯒꯤ ꯇꯧꯅꯤꯡꯕ ꯃꯌꯥꯝ ꯁꯤꯗꯩꯁꯤꯗ ꯑꯩꯈꯣꯏꯅ ꯑꯣꯛ ꯃꯔꯤꯟ ꯆꯥꯅꯤꯡꯕ ꯃꯇꯝꯗ ꯌꯥꯝ ꯂꯥꯞꯅ ꯈꯨꯟꯗꯒ ꯆꯠꯂꯒ ꯑꯗꯒꯤ ꯁꯑꯣꯝꯕꯨꯡ ꯇꯥꯟꯅ ꯆꯠꯂꯒ ꯊꯥꯎ ꯇꯤꯡꯉꯒꯀꯣ ꯌꯥꯝ ꯃꯇꯝꯁꯨ ꯃꯥꯡꯉꯤꯗꯅꯀꯣ ꯊꯕꯛ ꯆꯤꯟꯕ ꯄꯣꯄꯦꯁꯤꯅꯥꯎꯁꯤꯡ ꯌꯥꯝ ꯅꯛꯅ ꯑꯩ ꯃꯐꯝꯁꯦ ꯍꯥꯏꯖꯔꯛꯀꯦꯀꯣ ꯃꯣꯏꯔꯥꯡ ꯂꯩꯔꯛꯀꯤ ꯍꯦꯛ ꯃꯆꯤꯟꯗꯣ ꯁꯒꯣꯜꯕꯟ ꯃꯣꯏꯔꯥꯡ ꯂꯩ ꯃꯆꯤꯟꯁꯦ ꯍꯣꯁꯄꯤꯇꯥꯜꯒꯤ ꯒꯦꯠꯇꯣ ꯑꯉꯥꯡꯒꯤ ꯔꯇꯟ ꯍꯣꯁꯄꯤꯇꯥꯜ ꯂꯩꯕꯗꯣ ꯑꯗꯨ ꯍꯦꯛ ꯆꯪꯐꯝꯗꯨꯗ ꯒꯣꯂꯥꯏꯗ ꯂꯩꯔꯦꯀꯣ ꯃꯦꯟ ꯔꯣꯗꯁꯤꯗ ꯌꯥꯝ ꯂꯥꯏꯅ ꯑꯗꯨꯝ ꯂꯩꯔꯕꯅꯦ ꯕꯖꯥꯔꯗꯩꯁꯨ ꯈꯤꯇꯪ ꯍꯥꯏꯊꯔꯒ ꯂꯩꯔꯦꯀꯣ ꯑꯗꯨ ꯕꯖꯥꯔꯁꯤꯗ ꯑꯩ ꯀꯥꯞꯇ ꯆꯥꯝꯃ ꯑꯣꯏꯇꯥꯔꯗꯤ ꯅꯍꯥꯟ ꯑꯩꯈꯣꯏꯅ ꯁꯣꯝꯕꯨꯡꯗꯩ ꯂꯩꯕꯗꯨ ꯆꯞ ꯃꯥꯟꯅꯩ ꯌꯦꯡꯉꯣ ꯁꯣꯝ ꯍꯥꯎꯕ꯭ꯔꯥ ꯌꯦꯡꯉꯣ ꯍꯥꯏꯕꯤꯔꯦ ꯌꯥꯝ ꯅꯨꯡꯁꯤꯕ꯭ꯔꯥ ꯌꯦꯡꯉꯨꯅꯦ ꯌꯦꯡꯉꯦꯀꯣ ꯐꯣꯡ ꯐꯣꯡꯒ ꯁꯥꯔꯤ ꯃꯌꯥꯝ ꯋꯥ ꯉꯥꯡꯅꯤꯡꯈꯤꯗ꯭ꯔꯦ ꯃꯥꯏꯁꯦ ꯀꯩꯅꯣꯝ ꯇꯧꯈ꯭ꯔꯦ ꯍꯥꯎꯕ꯭ꯔꯥ ꯑꯗꯨꯗꯤ ꯀꯥꯞꯇ ꯆꯥꯝꯃ ꯑꯣꯏꯇꯥꯔꯗꯤ ꯁꯣꯝꯕꯨꯡ ꯆꯠꯇ꯭ꯔꯁꯨ ꯌꯥꯔꯦ ꯅꯪꯒꯤꯁꯤꯗꯤ ꯑꯁꯤꯗ ꯀꯥꯕꯛ ꯑꯃꯨꯛꯇ ꯁꯥꯔꯁꯨ ꯌꯥꯏꯀꯣ ꯐꯣꯡ ꯐꯣꯡꯗꯤ ꯁꯥꯔꯤꯕ ꯌꯦꯡꯉꯣꯗ ꯃꯌꯥꯝꯗ ꯄꯣꯠꯁꯦ ꯃꯩꯐꯨ ꯂꯩꯔꯦꯀꯣ ꯃꯩꯐꯨ ꯀꯥꯂꯦꯟꯗ ꯃꯩꯐꯨ ꯇꯤꯛꯅꯤꯡꯉꯗꯤ ꯁꯤꯗ ꯐ꯭ꯔꯤꯗ ꯇꯤꯛꯄ ꯌꯥꯏꯀꯣ ꯑꯁꯨꯃꯥꯏꯅ ꯇꯧꯗꯣꯏꯅꯤꯀꯣ ꯃꯌꯥꯝ ꯁꯨꯃꯥꯏꯅ ꯁꯤ ꯀꯥꯞ ꯑꯃꯁꯦ ꯂꯨꯄꯥ 100 ꯅꯠꯇ꯭ꯔꯥ ꯑꯗꯣ ꯁꯤꯗꯩꯁꯤꯗ ꯑꯩꯅ ꯅꯣꯏꯒꯤ ꯍꯥꯞꯄꯤꯒꯦ ꯁꯤꯅ ꯏꯁꯄꯤꯁꯦꯜ ꯑꯃꯨꯛ ꯍꯥꯞꯈ꯭ꯔꯦ ꯑꯗꯣ ꯑꯗꯨꯗꯤ ꯁꯣꯝꯕꯨꯡꯗ ꯊꯥꯎ ꯇꯤꯡꯉ ꯆꯠꯇ꯭ꯔꯁꯨ ꯌꯥꯔꯦ ꯁꯒꯣꯜꯕꯟꯗ ꯂꯩꯕ ꯃꯌꯥꯝꯒꯤ ꯑꯣꯏꯅ ꯃꯅꯨꯡꯁꯥ ꯊꯣꯡꯕꯁꯨ ꯂꯩ ꯍꯥꯏꯕ ꯃꯅꯨꯡꯁꯥ ꯊꯣꯡꯕ ꯂꯩꯔꯦꯀꯣ ꯁꯤꯁꯦ ꯀꯌꯥꯗꯩ ꯇꯝꯕ ꯍꯧꯒꯦ 50ꯒꯤ ꯑꯗꯨꯝ ꯇꯝꯕ 50ꯒꯤ ꯇꯝꯕ ꯍꯧꯔꯦ ꯁꯦ ꯈꯪꯕꯤꯔꯣꯀꯣ ꯂꯩꯔꯦꯀꯣ ꯑꯩꯈꯣꯏ ꯏꯃꯥꯟꯅꯕꯤ ꯍꯥꯏꯇꯥꯔꯦ ꯑꯗꯣ ꯁꯒꯣꯜꯕꯟꯗ ꯂꯩꯕ ꯃꯌꯥꯝꯅ ꯁꯞꯄꯣꯔꯠ ꯇꯧꯕꯤꯌꯨ ꯑꯥꯗ ꯆꯠꯂꯒ ꯊꯥꯎ ꯇꯤꯡꯒꯩ ꯆꯠꯇ꯭ꯔꯒꯁꯨ ꯀꯣ ꯁꯤꯗ ꯑꯗꯨꯝ ꯏꯂꯥꯏ ꯂꯥꯏꯅ ꯐꯪꯉꯦ ꯑꯁ ꯃꯩꯒ ꯀꯥꯔꯦ ꯍꯣꯏ BBQꯅꯦ ꯍꯣꯏ ꯐꯖꯔꯦ ꯑꯩꯅꯦ ꯐꯖꯔꯦ ꯀꯩꯅꯣ ꯁꯤꯅ ꯑꯌꯦꯟ ꯁꯤꯡꯖꯨ ꯁꯤꯅ ꯀꯌꯥ ꯄꯤꯔꯣ ꯑꯆꯥꯔ 50 ꯑꯩꯈꯣꯏ ꯁꯤꯁꯇꯔꯒꯤꯁꯦ ꯍꯧꯗꯣꯔꯛꯄꯁꯦ ꯃꯌꯥꯝ ꯁꯞꯄꯣꯔꯠ ꯇꯧꯔꯒ ꯑꯝꯇ ꯅꯍꯥꯟꯒꯩꯗꯤ ꯎꯗꯕ ꯍꯥꯏꯁꯤꯅ ꯊꯥ 3ꯃꯨꯛꯇꯤ ꯁꯨꯔꯦ ꯍꯩꯃꯥ ꯑꯩ ꯉꯁꯤ ꯈꯪꯉꯣꯏꯁꯦ ꯑꯗꯣ ꯑꯝꯇ ꯍꯥꯏꯌꯨꯗꯅ ꯅꯪ ꯑꯝꯇ ꯑꯩꯈꯣꯏ ꯁꯤꯁꯇꯔꯒꯤꯁꯦ ꯁꯞꯄꯣꯔꯠ ꯑꯝꯇ ꯇꯧꯕꯤꯌꯨ ꯃꯌꯥꯝꯅ ꯃꯌꯥꯝ ꯑꯩꯈꯣꯏ ꯁꯒꯣꯜꯕꯟꯗ ꯂꯩꯕ ꯃꯌꯥꯝ ꯑꯩꯈꯣꯏꯒꯤ ꯅꯤꯌꯣꯝ ꯆꯨꯝꯅ ꯁꯦꯟ ꯇꯥꯟꯕ ꯁꯨꯃꯥꯏꯅ ꯊꯧꯅꯥ ꯐꯅ ꯃꯩꯇꯩ ꯅꯨꯄꯤ ꯊꯣꯛꯂꯛꯄꯁꯦ ꯌꯥꯝ ꯆꯥꯎꯊꯣꯛꯆꯅꯤꯡꯉꯥꯏꯅꯤꯀꯣ ꯑꯩꯁꯨ ꯃꯩꯇꯩ ꯅꯨꯄꯤ ꯑꯃ ꯑꯣꯏꯅ ꯑꯗꯨꯅ ꯃꯌꯥꯝꯅ ꯅꯨꯡꯁꯤꯕꯤꯗꯨꯅ ꯁꯞꯄꯣꯔꯠ ꯇꯧꯕꯤꯌꯣ ꯃꯇꯦꯡ ꯄꯥꯡꯕꯤꯌꯣ ꯍꯥꯏꯗꯤ ꯌꯣꯟꯖꯔꯤꯕ ꯄꯣꯠ ꯈꯔꯁꯦ ꯂꯩꯕꯤꯌꯨꯀꯣ ꯑꯗꯣ ꯑꯩꯈꯣꯏ ꯃꯁꯦꯟ ꯑꯃꯅ ꯑꯃ ꯃꯇꯦꯡ ꯄꯥꯡꯅꯁꯦ ꯃꯌꯥꯝ ꯁꯤ ꯍꯥꯏꯖꯅꯤꯡꯉꯦ ꯑꯩꯈꯣꯏ ꯁ꯭ꯇꯥꯔꯠ ꯑꯞ ꯑꯅꯧꯕ ꯁꯞꯄꯣꯔꯠ ꯇꯧꯕꯤꯌꯨ ꯑꯝꯇ ꯍꯥꯏꯌꯣ ꯍꯧꯖꯤꯛ ꯃꯇꯝꯗ ꯂꯝꯕꯤꯗ ꯁꯦꯟ ꯇꯥꯟꯕꯁꯤ ꯈꯔ ꯑꯗꯨꯝ ꯊꯣꯛꯅꯔꯦꯀꯣ ꯑꯗꯨ ꯅꯠꯇꯕꯤꯗ ꯏꯁꯥꯒꯤ ꯑꯁꯦꯡꯕ ꯄꯥꯝꯕꯗ ꯁꯨꯃꯥꯏꯅ ꯇꯥꯟꯖꯕꯁꯤ ꯃꯌꯥꯝꯅ ꯁꯞꯄꯣꯔꯠ ꯇꯧꯕꯤꯌꯣ ꯃꯌꯥꯝ ꯂꯩꯕꯤꯌꯣ ꯑꯗꯨꯒ ꯑꯩꯈꯣꯏ ꯃꯁꯦꯟ ꯍꯤꯡꯃꯤꯟꯅꯁꯦ ꯑꯃꯅ ꯃꯇꯦꯡ ꯄꯥꯡꯅꯔꯒꯀꯣ ꯁꯤ ꯍꯥꯏꯖꯅꯤꯡꯕꯒꯤꯅꯦ ꯌꯥꯝ ꯅꯛꯅ ꯃꯇꯝ ꯃꯥꯡꯗꯕꯤꯗ ꯊꯕꯛ ꯆꯤꯟꯕꯅꯤꯅ ꯑꯗꯨꯝ ꯁꯨꯃꯥꯏꯅ ꯁꯒꯣꯜꯕꯟ ꯆꯤꯜꯗ꯭ꯔꯦꯟ ꯍꯣꯁꯄꯤꯇꯥꯜꯗꯨꯒꯤ ꯍꯦꯛ ꯂꯥꯏꯔꯤꯛ ꯃꯆꯤꯟꯗ ꯔꯇꯟ ꯍꯣꯁꯄꯤꯇꯥꯜ ꯑꯉꯥꯡꯒꯤ ꯍꯣꯁꯄꯤꯇꯥꯜ ꯂꯩꯕ ꯃꯥꯗꯔꯁ ꯀꯦꯌꯔ ꯍꯣꯁꯄꯤꯇꯥꯜ ꯂꯩꯔꯦꯀꯣ ꯃꯌꯥꯝ ꯑꯗꯣ ꯑꯩ ꯅꯍꯥꯟꯈꯩ ꯊꯥ 3 ꯐꯝꯃꯦ ꯑꯗꯣ ꯉꯁꯤ ꯈꯛꯇ ꯀꯨꯏꯔꯦ ꯑꯩꯈꯣꯏꯅ ꯁ꯭ꯋꯥꯏꯗ ꯇꯣꯏꯅ ꯂꯥꯛꯇꯦꯅ ꯁꯣꯝꯗ ꯑꯗꯨꯅꯅꯦ ꯑꯗꯣ ꯉꯁꯤ ꯈꯛꯇ ꯑꯩꯅ ꯀꯩ ꯂꯝꯗꯩ ꯑꯣꯏꯗꯣꯏꯅꯣ ꯑꯩꯈꯣꯏꯅ ꯁꯣꯝꯗ ꯇꯣꯏꯅ ꯂꯥꯛꯇꯕꯅꯤꯅ ꯁꯨꯝ ꯎꯗꯕꯩ ꯋꯥꯅꯦꯕ ꯍꯣꯏ ꯉꯁꯤ ꯈꯛꯇ ꯑꯩꯅ ꯉꯁꯤ ꯈꯛ ꯀꯨꯏꯕꯀꯣ ꯑꯗꯣ ꯌꯥꯝ ꯍꯥꯎꯋꯦ ꯇꯁꯦꯡꯅ ꯍꯥꯎꯋꯦ ꯍꯥꯏꯗꯤ ꯃꯥꯒꯤ ꯃꯅꯨꯡꯗ ꯍꯥꯜꯂꯤꯕ ꯄꯣꯠ ꯆꯩꯁꯦ ꯑꯩꯈꯣꯏꯒꯤ ꯀꯦꯞꯁꯨꯜꯒꯤ ꯇꯥꯏꯞꯇ ꯊꯥꯎ ꯌꯥꯎꯕꯤ ꯑꯍꯥꯎꯕꯗꯒꯨꯝꯕ ꯌꯥꯝ ꯍꯥꯜꯂꯤ ꯑꯩꯅ ꯑꯃꯨꯛ ꯃꯅꯝ ꯅꯝꯊꯤꯕ ꯑꯃ ꯊꯦꯡꯅꯕꯗꯣ ꯑꯁ ꯇꯟꯕꯅꯦ ꯑꯗꯨ ꯑꯗꯨ ꯁꯤꯗꯤ ꯃꯅꯝ ꯅꯝꯊꯤꯕꯁꯨ ꯑꯣꯏꯗꯦ ꯃꯍꯥꯎꯁꯦ ꯌꯥꯝ ꯐꯖꯅ ꯂꯩꯌꯦ ꯃꯌꯥꯝ ꯑꯗꯨꯅ ꯃꯌꯥꯝꯅ ꯁꯞꯄꯣꯔꯠ ꯇꯧꯕꯤꯌꯣ ꯑꯩ ꯁꯤꯁꯨ 50 ꯈꯤꯇꯪ ꯇꯝꯕꯤꯌꯨꯅꯦ ꯃꯍꯥꯎ ꯌꯦꯡꯕꯒꯤ ꯑꯗꯣ ꯃꯌꯥꯝ ꯖꯒꯥꯁꯤ ꯁꯨꯃꯥꯏꯅ ꯂꯩꯕꯅꯤꯀꯣ ꯁꯨꯃꯥꯏꯅ ꯁꯤ ꯍꯣꯁꯄꯤꯇꯥꯜꯒꯤ ꯂꯩꯔꯛꯁꯤ ꯂꯩꯔꯦꯅ ꯍꯣꯁꯄꯤꯇꯥꯜ ꯂꯩꯔꯛꯅ ꯁꯨꯃꯥꯏꯅ ꯑꯣꯛ ꯃꯔꯤꯟꯅ ꯊꯥꯔ ꯂꯩ ꯑꯩ ꯑꯗꯨꯒ ꯏꯃꯥꯟꯅꯕꯤꯁꯤꯅ ꯍꯥꯏꯅꯤꯀꯣ ꯑꯩ ꯆꯍꯤ ꯂꯦꯡꯒꯥ ꯑꯣꯏꯗꯣꯏꯔꯥ ꯀꯩꯅꯣꯗꯤ ꯈꯪꯗꯦ ꯏꯃꯥꯟꯅꯕꯤ ꯑꯗꯨꯝ ꯍꯥꯏꯖꯜꯂꯛꯑꯦꯅ ꯆꯍꯤ 30 ꯍꯥꯏꯔꯛꯏꯅꯤ ꯑꯗꯨꯗꯤ ꯏꯅꯥꯎ ꯍꯥꯏꯇꯥꯔꯦ ꯑꯩꯅ ꯌꯥꯝ ꯍꯜꯂꯦꯀꯣ ꯍꯣꯏ ꯌꯥꯔꯦꯅꯦ ꯏꯃꯥꯟꯅꯕꯤꯅꯤ ꯐ꯭ꯔꯦꯟ ꯏꯃꯥꯟꯅꯕꯤ ꯑꯣꯏꯔꯦ ꯑꯃ ꯑꯣꯏꯔꯦ ꯀꯩꯁꯨ ꯀꯥꯏꯗꯦ ꯐ꯭ꯔꯦꯟꯅꯤꯁꯦ ꯑꯗꯨꯕꯨ ꯑꯩ ꯀꯩ ꯍꯥꯏꯅꯤ ꯌꯥꯝ ꯅꯨꯡꯁꯤꯀꯣ ꯁꯨꯃꯥꯏꯅ ꯊꯃꯣꯏ ꯁꯦꯡꯅ ꯁꯦꯟ ꯇꯥꯟꯕꯁꯦꯀꯣ ꯑꯗꯨꯒ ꯏꯃꯥꯟꯅꯕꯤꯁꯤꯅ ꯍꯥꯏꯅꯦꯕꯀꯣ ꯑꯩꯁꯦ ꯎꯈꯤꯕ ꯃꯥꯜꯂꯦ ꯑꯩꯅ ꯆꯪꯉꯛꯄꯁꯤꯗ ꯍꯥꯞꯄꯤꯔꯦ ꯊꯦꯡꯀ꯭ꯌꯨ ꯍꯥꯎꯋꯦ ꯇꯁꯦꯡꯅ ꯍꯥꯎꯋꯦ ꯑꯗꯣ ꯁꯤꯗꯤ ꯑꯩ ꯃꯍꯥꯎ ꯌꯦꯡꯗ꯭ꯔꯤꯀꯣ ꯌꯦꯡꯉꯨꯔꯒꯦ ꯍꯥꯎꯗꯧ ꯃꯥꯜꯂꯦ ꯃꯁꯛꯁꯦ ꯎꯕꯗ ꯃꯌꯥꯝ ꯑꯩꯈꯣꯏ ꯁꯤꯁꯇꯔꯒꯤꯁꯦ ꯁꯞꯄꯣꯔꯠ ꯇꯧꯃꯤꯟꯅꯔꯒ ꯃꯌꯥꯝ ꯑꯩꯈꯣꯏ ꯁꯤꯁꯇꯔꯒꯤꯁꯦ ꯁꯞꯄꯣꯔꯠ ꯑꯝꯇꯪ ꯇꯧꯃꯤꯟꯅꯁꯤꯀꯣ ꯁꯒꯣꯜꯕꯟꯗ ꯂꯩꯕ ꯃꯌꯥꯝ ꯃꯍꯥꯎ ꯌꯦꯡꯉꯨ ꯍꯥꯏꯔꯦ ꯃꯤꯅ ꯈꯦꯠꯂꯦ ꯍꯥꯏꯔꯛꯑꯗ꯭ꯔꯥ ꯅꯪꯁꯨ ꯈꯦꯠꯅꯦ ꯍꯥꯏꯔꯛꯑꯗ꯭ꯔꯥ
sama spirak. ꯑꯩꯗꯤ ꯌꯥꯔꯦ ꯅꯪ ꯌꯦꯡꯉꯣ ꯌꯥꯝ ꯐꯖꯅ ꯉꯧꯋꯦ ꯁꯤꯁꯨ ꯑꯩꯈꯣꯏ ꯌꯨꯝꯗꯒ ꯇꯧꯕꯩ ꯇꯥꯏꯞꯇ ꯌꯥꯝ ꯅꯥꯟꯅꯀꯣ ꯑꯗꯣ ꯁ꯭ꯋꯥꯏꯗ ꯑꯗꯨꯝ ꯐꯝꯃ ꯆꯥꯁꯨ ꯌꯥꯕ ꯃꯥꯜꯂꯦ ꯇꯨꯜꯒ ꯊꯝꯃꯦ ꯌꯥꯕ꯭ꯔꯥ ꯌꯥꯏꯌꯦ Saba la ini, mi saba la. ꯃꯤ ꯆꯥ ꯇꯣ ꯑꯁꯣꯝ ꯑꯣꯄꯣꯖꯤꯠꯇꯒꯁꯦ ꯌꯥꯝ ꯇꯧꯔꯤꯁꯤꯗꯤ ꯑꯁꯣꯝ ꯑꯣꯄꯣꯖꯤꯠꯇꯒꯁꯦ ꯌꯥꯝ ꯇꯧꯔꯤꯁꯤꯗꯤ ꯂꯩꯁꯤꯗꯤ ꯁꯨꯃꯥꯏꯅ ꯇꯤꯀꯦ ꯍꯧꯗꯣꯛꯆꯕꯁꯦ ꯁꯦ ꯅꯨꯡꯁꯤꯗ꯭ꯔꯥ ꯃꯌꯥꯝ ꯂꯥꯛꯄꯤꯌꯨꯀꯣ ꯑꯩꯒꯤ ꯐꯦꯟ ꯃꯌꯥꯝ ꯂꯥꯛꯄꯤꯒꯗꯕꯅꯤꯀꯣ ꯁꯤꯗ ꯆꯥꯕ ꯃꯌꯥꯝ ꯍꯌꯦꯡꯗꯒꯤ ꯕꯤꯛ ꯊꯜꯂꯝꯗꯕ ꯌꯥꯔꯣꯏ ꯑꯝꯇ ꯍꯥꯏꯌꯨꯅꯦ ꯇꯁꯦꯡꯅ ꯍꯥꯎꯋꯦ ꯁꯤ ꯑꯩ ꯆꯤꯟꯊꯤꯕ ꯅꯠꯇꯤꯌꯦ ꯍꯥꯎꯕ꯭ꯔꯥ ꯃꯍꯥꯎ ꯑꯃ ꯍꯥꯎꯋꯦꯍꯦ ꯑꯩꯅ ꯍꯥꯎꯋꯦ ꯃꯌꯥꯝ ꯑꯩ ꯆꯤꯟꯊꯤꯕ ꯅꯠꯇꯦꯀꯣ ꯀꯩꯅꯣꯝ ꯇꯧꯒꯦ ꯍꯥꯎꯋꯦꯍꯦ ꯄꯥꯝꯃꯨꯔꯦ ꯆꯥꯛꯀ ꯆꯥꯅꯕ ꯌꯣꯝꯕꯁꯤ ꯈꯪꯗꯦ ꯌꯣꯝꯁꯜꯂꯁꯤꯔꯣ ꯃꯤ ꯎꯗ꯭ꯔꯤꯉꯩꯗ ꯌꯣꯝꯁꯜꯂꯣ ꯑꯗꯨꯗꯤ ꯍꯥꯏꯁꯦ ꯀꯅꯥꯝ ꯎꯗꯦ ꯌꯣꯝꯁꯜꯂꯣ ꯇꯁꯦꯡꯅ ꯁꯤꯒꯤ ꯃꯍꯥꯎꯁꯦ ꯑꯩꯈꯣꯏꯅꯅꯦ ꯀꯥꯂꯦꯖꯥꯒ ꯃꯀꯟꯒ ꯉꯧꯕꯗꯣ ꯑꯗꯨꯃꯥꯏꯅ ꯇꯧꯋꯤꯀꯣ ꯃꯅꯝ ꯅꯝꯊꯤꯕ ꯈꯣꯠꯄ ꯀꯩꯝ ꯌꯥꯎꯗꯦ ꯌꯥꯝ ꯁꯦꯡꯅ ꯐꯖꯅ ꯆꯥꯝꯕ ꯃꯥꯜꯂꯦ ꯁꯤ ꯆꯥꯝꯕꯁꯦ ꯑꯣ Hum hana senga fadana samrodana. Aduga samroga amu. Kitlaga sembani. ꯉꯥꯝꯇ ꯍꯥꯏꯌꯣꯕ ꯁꯒꯣꯜꯕꯟꯗ ꯂꯥꯛꯄ ꯃꯌꯥꯝꯅ ꯍꯌꯦꯡꯗꯒꯤꯗꯤ ꯁꯨꯝꯕ ꯀꯣꯝꯄꯥꯛ ꯑꯅꯤ ꯈꯛꯇ ꯁꯤꯠꯍꯟꯕꯤꯌꯣ ꯑꯝꯇ ꯍꯥꯏꯔꯝꯃꯣ ꯑꯝꯇ ꯍꯥꯏꯔꯣꯅꯦ ꯆꯠꯅꯤꯡꯁꯦ ꯃꯇꯦꯡ ꯑꯃꯇ ꯄꯥꯡꯕꯤꯁꯦ ꯃꯌꯥꯝ ꯁꯞꯄꯣꯔꯠ ꯇꯧꯁꯤꯀꯣ ꯑꯩꯈꯣꯏ ꯁꯤꯁꯇꯔꯗ ꯁꯄꯣꯔꯠ ꯑꯝꯇ ꯇꯧꯕꯤꯌꯣ ꯌꯨꯝꯗ ꯉꯧꯕ ꯀꯥꯂꯦꯖꯥꯒꯤ ꯃꯍꯥꯎꯗꯣ ꯌꯥꯝ ꯐꯪꯉꯦ ꯑꯩ ꯆꯤꯟꯊꯤꯕ ꯅꯠꯇꯦꯀꯣ ꯚꯤꯗꯤꯑꯣꯅꯦ ꯍꯥꯏꯖꯟꯕ ꯅꯠꯇꯦꯀꯣ ꯊꯨꯝ ꯃꯣꯔꯣꯛ ꯆꯞ ꯆꯥꯏ Yoli ba ayu no mi am saba no ina hawe hawe ai gidu yam ngai. ꯃꯥꯅꯦ ꯑꯩ ꯗꯥꯎ ꯌꯥꯗꯦ ꯃꯁꯤ ꯈꯪ ꯊꯦꯡꯅꯩꯁꯦ ꯅꯍꯥꯟꯒꯩ ꯊꯦꯡꯅꯖꯗꯕꯁꯦ ꯑꯩ ꯈꯪꯖꯔꯦ ꯑꯩꯅ ꯆꯠꯁꯤ ꯍꯥꯏꯗ꯭ꯔꯣ ꯁꯣꯝ ꯂꯝꯕꯤꯗ ꯆꯠꯁꯤ ꯌꯥꯝ ꯍꯥꯎꯋꯦ ꯌꯥꯔꯦ ꯑꯩ ꯇꯤꯟ ꯌꯣꯜꯂꯛꯑꯅꯤ ꯇꯣ ꯚꯤꯗꯤꯑꯣ ꯂꯣꯏꯁꯤꯜꯂꯁꯤ ꯃꯌꯥꯝ ꯑꯝꯇ ꯂꯥꯛꯄꯤꯌꯨ ꯕꯖꯥꯔꯔꯣꯝꯗꯒꯤ ꯌꯥꯝ ꯅꯛꯅ ꯁꯥꯃꯨ ꯃꯈꯣꯡꯗꯒꯤ ꯀꯤꯂꯣꯃꯤꯇꯔ ꯑꯃ ꯐꯥꯗꯕꯅꯤ ꯁꯤ ꯃꯐꯝꯁꯦ ꯑꯣ ꯄꯨꯡ ꯀꯌꯥꯗꯩ ꯀꯌꯥꯕꯣ Kung ahumdagi tholokpadu yawi. Aduga ani makhaidagi tholokpadu yawi. Adum loyal ga seba loyal tholokpaneba. ꯌꯥꯝ ꯉꯜꯂꯤꯅꯦ ꯍꯥꯏꯁꯤꯗꯤ ꯊꯣꯛꯂꯛꯏꯁꯤꯀꯣ Aduga pung mari dai tholokpadu yawi. Pot yamagadi amu pung mari khaidai tholoka. Pot nagyam dana. Seba ni sakki haba si seba da. Ipan taretagi seba horokode. Loyal ga pung ahumdagi ga. Ani makhaidai loyal ga Mari da loiba tawni sumai. ꯑꯗꯨꯗꯤ ꯃꯌꯥꯝꯅ ꯂꯥꯛꯇꯣꯏꯁꯦ ꯄꯨꯡꯁꯦ ꯄꯨꯡ 5 ꯑꯗꯥꯏ ꯂꯥꯛꯑꯗꯤ ꯆꯞ ꯆꯥꯔꯦ 4ꯗꯒꯤ 5ꯐꯥꯎꯒꯤ ꯃꯅꯨꯡꯗꯒꯤ ꯑꯗꯨꯝ ꯍꯧꯕ ꯌꯥꯔꯦ 3 ꯇꯥꯔꯗꯤ ꯁꯣꯏꯔꯣꯏꯀꯣ ꯁꯣꯏꯔꯔꯣꯏ ꯃꯌꯥꯝ 4ꯗꯒꯤ ꯑꯗꯣ ꯍꯧꯖꯤꯛꯀꯤ ꯇꯥꯔꯤꯕ ꯄꯨꯡꯁꯦꯀꯣ ꯄꯨꯡꯁꯦ 9ꯅꯤꯀꯣ ꯑꯩꯅ ꯍꯧꯖꯤꯛ ꯇꯥꯖꯩꯁꯦ ꯑꯩꯈꯣꯏ ꯏꯇꯩꯅꯥꯎ ꯊꯕꯛ ꯍꯜꯂꯛꯏꯅꯦꯕ ꯑꯗꯣ ꯁꯨꯃꯥꯏꯅ ꯍꯜꯂꯛꯑꯦ ꯌꯥꯝ ꯋꯥꯅ ꯍꯣꯠꯅꯖꯩꯅꯤꯀꯣ ꯑꯗꯨꯅ ꯏꯆꯥ ꯏꯅꯥꯎꯁꯤꯡ ꯑꯩꯅ ꯑꯗꯨꯝ ꯍꯥꯏꯗꯣ ꯁꯨꯁꯤ ꯅꯣꯝꯁꯤ ꯑꯩꯈꯣꯏ ꯁꯦꯟ ꯇꯥꯟꯕꯗ ꯏꯀꯥꯏꯔꯣꯏꯁꯤ ꯃꯤꯄꯥꯟ ꯇꯥꯡꯗꯕ ꯑꯩꯈꯣꯏ ꯁꯃꯥꯖ ꯑꯃ ꯑꯣꯏꯅꯕꯤꯗ ꯑꯩꯈꯣꯏ ꯀꯪꯂꯩꯄꯥꯛꯁꯦ ꯌꯥꯝ ꯅꯨꯡꯉꯥꯏꯅꯕꯒꯤꯗꯃꯛꯇ ꯑꯩꯈꯣꯏꯁꯨ ꯁꯨꯃꯥꯏꯅ ꯍꯣꯠꯅꯖꯔꯒ ꯃꯌꯥꯝꯅꯗꯤ ꯌꯥꯝꯅ ꯀꯩꯅꯣ ꯇꯧꯅ ꯈꯜꯂꯛꯀꯅꯤꯀꯣ ꯑꯗꯣ ꯌꯥꯝ ꯋꯥꯅ ꯇꯥꯟꯖꯔꯤꯅꯤꯀꯣ ꯅꯣꯡꯉꯥꯟꯕꯗꯩ ꯊꯨꯡꯂꯛꯑꯒ ꯄꯨꯡ 9 ꯇꯥꯔꯦ ꯍꯧꯖꯤꯛ ꯌꯨꯝ ꯊꯨꯡꯖꯤꯟꯕꯤꯕꯗ ꯌꯦꯡꯉꯣ ꯑꯗꯨꯅ ꯍꯦ ꯌꯥꯝ ꯉꯜꯂꯤ ꯀꯩꯁꯨꯝ ꯀꯩꯝ ꯈꯜꯂꯨ ꯅꯨꯃꯤꯠ ꯆꯪꯈꯤꯗ ꯉꯥꯏꯔꯤ ꯅꯨꯃꯤꯠ ꯇꯥꯈꯤꯗ ꯉꯥꯏꯔꯤ ꯑꯃꯒꯤ ꯃꯇꯦꯡ ꯄꯥꯡꯅꯁꯦ ꯁꯞꯄꯣꯔꯠ ꯇꯧꯅꯁꯦ ꯁꯨꯕ ꯅꯣꯝꯕ ꯇꯥꯟꯅꯁꯦ ꯁꯤ ꯍꯥꯏꯖꯔꯒ ꯉꯁꯤꯒꯤ ꯚꯤꯗꯤꯑꯣꯗ ꯑꯗꯣ ꯌꯥꯝ ꯊꯤ ꯍꯥꯎꯋꯦꯕ ꯅꯪ ꯍꯥꯏꯕꯗꯣ ꯌꯥꯝ ꯊꯤꯅ ꯍꯥꯎꯈ꯭ꯔꯦ ꯈꯤꯇꯪꯒ ꯅꯠꯇꯦ ꯑꯗꯣ ꯅꯪ ꯅꯍꯥꯟ ꯂꯩꯔꯛꯄꯗꯨꯒ ꯀꯅꯥꯅ ꯍꯦꯟꯒꯦ ꯑꯗꯨꯝ ꯍꯥꯏꯔꯛꯑꯣꯅꯦ ꯑꯩ ꯁꯦꯡꯅ ꯍꯥꯏꯔꯤꯁꯤꯅꯤ ꯁꯤ ꯀꯥꯂꯦꯖꯥꯒꯤ ꯃꯍꯥꯎ ꯑꯩꯈꯣꯏꯒꯤ ꯌꯦꯟ ꯀꯥꯂꯦꯖꯥꯒꯤ ꯃꯍꯥꯎꯒ ꯑꯗꯨ ꯇꯧꯋꯦꯕ ꯃꯅꯝ ꯅꯝꯊꯤꯕ ꯈꯣꯠꯄ ꯀꯩꯝ ꯌꯥꯎꯗꯦ ꯁꯤꯗꯗꯤ ꯐꯠꯇꯕ ꯄꯥꯔꯠ ꯃꯌꯥꯝ ꯍꯥꯞꯆꯤꯟꯕ ꯌꯥꯎꯋꯤꯗꯅꯀꯣ ꯁꯨꯝ ꯀꯩ ꯍꯥꯏꯅꯤ ꯃꯥꯔꯤꯕ ꯌꯥꯝ ꯍꯦꯟꯖꯟꯅ ꯍꯥꯞꯄꯗꯣ ꯃꯥꯔꯤꯕ ꯈꯣꯠꯄꯗꯒꯗꯤ ꯀꯩꯝ ꯈꯪꯗꯕ ꯀꯥꯂꯦꯖꯥꯅꯦ ꯅꯨꯄꯤ ꯑꯗꯨꯗꯣ ꯑꯩꯈꯣꯏꯅꯒ ꯆꯥꯕꯗꯗꯤ ꯍꯦꯛ ꯍꯩꯅꯗꯕ ꯄꯥꯔꯠ ꯑꯗꯨꯝ ꯌꯥꯎꯕꯅꯦꯕ ꯈꯪꯕ꯭ꯔꯥ ꯑꯗꯨ ꯁꯤꯗꯤ ꯐꯖꯗꯕ ꯄꯥꯔꯠꯇꯣ ꯑꯝꯇ ꯌꯥꯎꯗꯦ ꯁꯤ ꯌꯥꯎꯔꯤꯁꯤꯅꯤꯗꯣ ꯑꯩ ꯆꯤꯡꯖꯩꯕ ꯅꯠꯇꯦꯕ ꯑꯝꯇꯪꯒ ꯍꯥꯏꯒꯠꯄꯤꯌꯨꯅ ꯑꯝꯇꯪ ꯌꯦꯡꯍꯟꯁꯤꯅꯦ Katangare. ꯉꯥꯏꯁꯤꯜꯂꯦ ꯃꯌꯥꯝ ꯕꯤꯖꯤꯅꯦꯁꯁꯦ ꯑꯝꯇꯪ ꯃꯇꯦꯡ ꯄꯥꯡꯕꯤꯌꯣ ꯆꯥꯎꯈꯠꯍꯟꯁꯤꯀꯣ ꯑꯩꯈꯣꯏ ꯑꯃꯅ ꯃꯇꯦꯡ ꯁꯞꯄꯣꯔꯠ ꯇꯧꯕꯁꯦ ꯃꯌꯥꯝ ꯕꯥꯏ